मखै लोइनाइदबा खल्लिबा मखै लोइखंदबा नौना खोंदारक्लिबा अइबा अइबिसिंगी थमोइदा मयोल चोंग्लक्नबा साहित्य पुदिनगी पुकै चौखटनबगी थौगल तौजबा पांडमदा पांथोकचबा थौरम सैरेंगिसी अइबथिसी अहानबा मक्तदा नोंथमम कोमोला हागना मियामगी मफमदा खुरमजरी चटकिबा मे थागी नोंसिंग निपान लिसिंग अनिगा कुनगा निथोय इंग नोमाइजिंगी याइफरबा पुंफमदा लमदम मसिगी माले मसिगी वजासिंग अमदी अइबा अइबी सिंगना इरिबा सैरेंग सिंग असिदगी खरतंग लखचरगा सैरेंग इसी अइबा थीसी हाइना मिंगथोलबा सैरेंग पाथोपगी थौरम ममा मियामगी मफमदा खुदोल तमजबगी थौरम हौदोकसखरे थौरम मसे मरु ओइना नौना चोंथोरगलिबा अइबा अइबी सिंगी थमोइदा सैरेंग इनिंगबगी वाखल मयोल चोंगलक्नबगी पांडमदा पांडमजरगा पुथोकचबनी थौरम मसिना साहित्य पुदिनगी पुकै चौखटनबगी थौगल तब फंगजबगी खुदोंग चाबा फंगजरे हाइना लौजरे ngasi ingkumja lising aniga kunmari September thagi nongsing ama nomaijing namitki yaipharaba pungpamda apunba poramlen marup Assam hojai registration number 265 ki makhada APM larembi channel na pangthok chariba sairengisi aiba thisi thauram masigi marfu mari suba tangkak ki saireng pathokpagi thauram masida subna saireng manga kha khangat chaduna miyamgi mafamda khudol tamjari pangthok chariba marfu mari suba tangkak ki saireng pathokpagi thauram masida ahanbagi saireng oina laukat chare ima leipak manipur gi yumnam huidrom mayai lekaida leibiribi Madam Tesmala Oinamgi Saireng Labuk Lamhang Haina Mingtolaba Saireng Ase Saireng Asibu Pathoktuna Tahan Biribi Madam Tesmala Oinam Masamak APM Larembi Senengi Programbu Tabiriba Kwaikibi Punamakbu Aina Hanba Maktada Ikok Nona Krumzari Aigi Sairengi Maming Labuk Lamhang Labuk Maike Yengbada Kunjagi Ipung Ipasingna Kutta Langon Paiduna Mangda Sampot Puduna Kari Labuk Pangliba Inga Thana Lakpada RTT Maike Pumba Sinkiba Inga Thana Lakpada RTT Maike Pumba Sinkiba Loibi Pau Humduna Poinu Thana Lakpada Sana Masugum Kari Labukta Yengbagi Pen Banai Dido Sana Masugum Kari Labukta Yengbagi Pen Banai Dido Pungning Hobagi Masakni Laurok Pantha Yaurakle Ibung Ipa Isan Isisingna Kutta Thauri Sairong Humai Pointo Induna Sana Pau Humduna Kaibi Kairin Zon Kido Laurok Pantha Loiraba da Paklaba Labuk Lamhangda Hangam Marakta Hoimu Khangjeng Bana Ngangna Paijari Naksu Yeksu Pungchang Chang Yengbagi Penaidi Ningthi Zaraba Paklaba Labuk Lamhangse Matanga Sida Ai Saireng Loizare APM Larambi Channel na Pangthok Chariba Sairengisi Aiba Thisi Thaurammasigi Marfu Mari Suba Tangkak ki Saireng Pathokpagi Thaurammasida Ani Suba Saireng oina Laukat Chare Ima Leipak Manipur gi Uchol Makha Lekaida Leibiribi Madam Laukrakpam Ibe Tombigi Saireng Kapli Bano Karigi Haina Mingtholaba Saireng Ase Haujik Tamin Narasi Madam Masamaki Konthokta Kapli Bano Karigi Haina Mingtholaba Saireng Ase
APM ꯂꯥꯏꯔꯦꯝꯕꯤ ꯆꯦꯅꯦꯜꯒꯤ ꯊꯧꯔꯝꯕꯨ ꯇꯥꯕꯤꯔꯤꯕ ꯈ꯭ꯋꯥꯏꯈꯤꯕꯤꯄꯨ ꯇꯔꯥꯝꯅ ꯑꯣꯛꯆꯔꯤ꯫ ꯑꯩꯒꯤ ꯁꯩꯔꯦꯡ ꯀꯞꯂꯤꯕꯅꯣ ꯀꯔꯤꯒꯤ? ꯐꯣꯡꯗꯣꯛꯄ ꯉꯝꯗ꯭ꯔꯕꯁꯨ ꯃꯤꯌꯥꯝꯂꯛꯇ ꯄꯥꯈꯣꯡꯗꯤ ꯆꯜꯂꯝꯒꯦ ꯊꯃꯣꯏꯁꯤꯅ, ꯄꯥꯈꯣꯡꯗꯤ ꯆꯜꯂꯝꯒꯦ ꯊꯃꯣꯏꯁꯤꯅ꯫ ꯅꯤꯡꯖꯔꯛꯄꯗꯣ ꯑꯩꯍꯥꯛꯀꯤ ꯉꯥꯏꯖꯔꯛꯄꯅꯤ ꯇꯥꯡꯂꯕ ꯅꯨꯃꯤꯠꯇꯣ ꯀꯥꯏꯈ꯭ꯔꯦ ꯁꯥꯗꯣ ꯃꯆꯦꯠ ꯇꯥꯅ, ꯀꯥꯏꯈ꯭ꯔꯦ ꯁꯥꯗꯣ ꯃꯆꯦꯠ ꯇꯥꯅ꯫ ꯀꯞꯈꯤꯕꯅꯤ ꯅꯨꯡꯍꯤꯛꯅꯅ ꯊꯃꯣꯏꯁꯦ, ꯀꯞꯈꯤꯕꯅꯤ ꯅꯨꯡꯍꯤꯛꯅꯅ ꯊꯃꯣꯏꯁꯦ꯫ ꯈꯥꯡꯈꯤ ꯑꯍꯤꯡ ꯃꯤꯁꯦꯜ, ꯈꯥꯡꯈꯤ ꯑꯍꯤꯡ ꯃꯤꯁꯦꯜ, ꯆꯣꯠꯈꯤꯕꯗꯥꯏ ꯃꯣꯂꯥꯡꯁꯨ꯫ ꯈꯪꯂꯝꯂꯣꯏꯅꯦ ꯅꯍꯥꯛꯅꯗꯤ, ꯈꯪꯂꯝꯂꯣꯏꯅꯦ꯫ ꯀꯞꯂꯤꯕꯅꯣ ꯀꯔꯤꯒꯤ ꯊꯃꯣꯏꯁꯤꯅ, ꯀꯞꯂꯤꯕꯅꯣ ꯀꯔꯤꯒꯤ ꯊꯃꯣꯏꯁꯤꯅ꯫ ꯀꯥꯏꯈ꯭ꯔꯕꯁꯨ ꯑꯁꯥꯗꯣ ꯃꯆꯦꯠ ꯇꯥꯅ, ꯍꯣꯠꯅꯖꯈꯤꯒꯅꯤ ꯇꯥꯏꯁꯤꯟꯅꯅꯕ ꯊꯃꯣꯏꯁꯦ, ꯍꯣꯠꯅꯖꯈꯤꯒꯅꯤ ꯇꯥꯏꯁꯤꯟꯅꯅꯕ ꯊꯃꯣꯏꯁꯦ꯫ ꯉꯥꯏꯖꯈꯤꯒꯅꯤ ꯈꯧꯔꯥꯡꯅ ꯃꯤꯀꯨꯞꯇꯣ ꯍꯥꯞꯄꯤꯔꯛꯄ ꯕꯤꯈ꯭ꯌꯥ ꯅꯍꯥꯛꯅ꯫ ꯌꯥꯖꯔꯗꯨꯅ ꯐꯤꯒꯥꯎ ꯁꯥꯅ, ꯌꯥꯖꯔꯗꯨꯅ ꯐꯤꯒꯥꯎ ꯁꯥꯅ꯫ ꯅꯤꯡꯁꯤꯡꯕꯤꯔꯛꯂꯕꯗꯤ ꯅꯍꯥꯛꯅ ꯑꯩꯍꯥꯛꯄꯨ ꯂꯥꯛꯈꯤꯅꯤ ꯑꯩꯒꯤꯁꯨ ꯄꯨꯟꯁꯤ ꯕꯁꯟꯇ꯫ ꯅꯤꯡꯁꯤꯡꯕꯤꯔꯛꯂꯕꯗꯤ ꯅꯍꯥꯛꯅ ꯑꯩꯍꯥꯛꯄꯨ ꯂꯥꯛꯈꯤꯅꯤꯅꯦ ꯑꯩꯒꯤꯁꯨ ꯄꯨꯟꯁꯤ ꯕꯁꯟꯇ꯫ ꯍꯨꯜꯂꯛꯈꯤꯒꯅꯤꯅꯦ ꯑꯅꯧꯕ ꯌꯦꯅꯤꯡ, ꯍꯨꯜꯂꯛꯈꯤꯒꯅꯤꯅꯦ ꯑꯅꯧꯕ ꯌꯦꯅꯤꯡ꯫ ꯈꯪꯂꯝꯂꯣꯏꯅꯦ ꯅꯍꯥꯛꯅꯗꯤ, ꯈꯪꯂꯝꯂꯣꯏꯅꯦ꯫ ꯀꯞꯂꯤꯕꯅꯣ ꯊꯃꯣꯏꯁꯤꯅ ꯀꯔꯤꯒꯤ, ꯀꯞꯂꯤꯕꯅꯣ ꯊꯃꯣꯏꯁꯤꯅ ꯀꯔꯤꯒꯤ? ꯄꯥꯡꯊꯣꯛꯇꯨꯅ ꯂꯥꯛꯆꯔꯤꯕ ꯁꯩꯔꯦꯡꯒꯤ ꯁꯤ ꯑꯏꯕ ꯊꯤꯁꯤ ꯊꯧꯔꯝ ꯑꯁꯤꯒꯤ 34ꯁꯨꯕ ꯇꯥꯡꯀꯛꯀꯤ ꯁꯩꯔꯦꯡ ꯄꯥꯊꯣꯛꯄꯒꯤ ꯊꯧꯔꯝ ꯑꯁꯤꯗ ꯑꯍꯨꯝꯁꯨꯕ ꯁꯩꯔꯦꯡ ꯑꯣꯏꯅ ꯂꯧꯈꯠꯆꯔꯤ ꯑꯁꯥꯝꯒꯤ ꯍꯥꯏꯂꯥꯀꯥꯟꯗꯤ ꯖꯤꯂꯥꯒꯤ ꯃꯅꯨꯡ ꯆꯟꯅ ꯂꯩꯔꯤꯕ ꯃꯗꯥꯔꯤꯄꯥꯔꯗ ꯂꯩꯕꯤꯔꯤꯕ ꯑꯣꯖꯥ ꯍꯥꯎꯕꯝ ꯑꯇꯣꯝꯕꯒꯤ ꯁꯩꯔꯦꯡ ꯀꯔꯤ ꯅꯨꯡꯒꯤꯅꯣ ꯀꯂꯤꯖꯨꯛ ꯍꯥꯏꯅ ꯃꯤꯡꯊꯣꯜꯂꯕ ꯁꯩꯔꯦꯡ ꯑꯁꯤ ꯁꯩꯔꯦꯡ ꯑꯁꯤꯕꯨ ꯄꯥꯊꯣꯛꯇꯨꯅ ꯇꯥꯍꯟꯖꯔꯤꯕ ꯅꯣꯡꯊꯣꯟꯕꯝ ꯀꯃꯜ ꯏꯁꯥꯃꯛ꯫ ꯀꯔꯤ ꯅꯨꯡꯒꯤꯅꯣ ꯀꯂꯤꯖꯨꯛ? ꯇꯥꯏꯕꯪ ꯑꯣꯏꯕ ꯑꯩꯈꯣꯏꯅ ꯏꯄꯥ ꯏꯄꯨꯅ ꯊꯝꯕꯤꯔꯝꯕ ꯆꯠꯅ ꯄꯊꯥꯞ ꯊꯨꯒꯥꯏꯗꯨꯅ ꯃꯅꯤꯡ ꯊꯣꯡꯗ ꯀꯣꯟꯊꯣꯡ ꯐꯥꯠꯂꯨꯕꯗꯩ ꯇꯤꯃꯨ ꯂꯥꯏꯃꯨ ꯐꯥꯎꯕ ꯃꯅꯤꯡ ꯃꯈꯥ ꯇꯝꯂꯦꯗꯨ, ꯑꯁꯤ ꯊꯣꯡ ꯄꯧꯔꯣꯜ ꯍꯥꯡꯂꯦꯗꯨ, ꯏꯄꯨꯙꯧꯒꯤ ꯂꯥꯡꯒꯣꯜ ꯀꯨꯝꯃꯩꯕꯨ ꯈꯣꯌꯨꯝ ꯂꯌꯥꯝꯁꯨ ꯌꯥꯎꯔꯤꯌꯦ꯫ ꯄꯂꯦꯝꯒꯤ ꯁꯥꯏꯑꯣꯟꯕꯨ ꯂꯧꯗꯨꯅ, ꯊꯧꯗꯨ ꯅꯨꯡꯒꯤ ꯁꯥꯏꯑꯣꯟꯕꯨ ꯂꯧꯗꯨꯅ, ꯂꯤꯂꯤ ꯆꯨꯝꯅ ꯆꯠꯇꯕ ꯇꯥꯏꯕꯪ ꯃꯤꯑꯣꯏꯕ ꯃꯈꯣꯏꯅ ꯃꯥꯏꯀꯩ ꯃꯔꯤ ꯁꯨꯡꯗꯥꯏ ꯅꯤꯄꯥꯟꯗ ꯊꯝꯕꯤꯔꯝꯕ ꯃꯄꯣꯠ ꯃꯔꯜ ꯑꯃꯠꯇꯁꯨ ꯐꯪꯖꯗ꯭ꯔꯦꯗꯨ, ꯎꯍꯩꯗꯕ ꯇꯥꯍꯩꯗꯕ ꯌꯦꯡꯍꯩꯗꯕ ꯊꯧꯗꯣꯛ ꯀꯌꯥ ꯊꯣꯛꯂꯔꯤ꯫ ꯖꯥꯇꯤ ꯑꯃꯒ ꯅꯄꯥꯛ ꯅꯄꯥꯛ ꯇꯥꯅꯔꯤ, ꯏꯒꯤ ꯅꯣꯡꯁꯨ ꯆꯨꯔꯤ, ꯏꯒꯤ ꯂꯧꯈꯣꯡꯁꯨ ꯆꯦꯜꯂꯤ꯫ ꯏꯄꯨꯙꯧꯗꯤ ꯑꯇꯣꯞꯄ ꯖꯥꯇꯤ ꯑꯃꯒꯤ ꯃꯤꯈꯥ ꯄꯣꯜꯂꯛꯇꯦ꯫ ꯃꯩꯇꯩ ꯏꯌꯦꯛꯆꯥ ꯄꯨꯝꯅꯃꯛ ꯅꯣꯡꯁꯥꯒꯨꯝꯅ ꯊꯧꯔꯛꯈꯤꯒꯅꯤ, ꯅꯣꯡꯁꯥꯒꯨꯝꯅ ꯉꯪꯂ ꯉꯪꯂꯗꯨꯅ ꯃꯔꯩꯄꯥꯛ ꯃꯌꯦꯛꯆꯥ ꯃꯐꯨꯔꯨꯞ ꯄꯨꯟꯅ ꯄꯣꯛꯅꯐꯝ ꯂꯝꯗꯝꯒꯤꯗꯃꯛ ꯌꯥꯏꯕꯤ ꯊꯋꯥꯏ ꯊꯥꯅꯔꯛꯀꯅꯤ꯫ ꯑꯁꯥꯕꯒꯤ ꯏꯄꯥꯛꯇ ꯏꯔꯣꯏꯅꯗꯨꯅ ꯑꯏꯪꯕꯒꯤ ꯏꯄꯥꯛꯇ ꯇꯤꯜꯂꯛꯈꯤꯒꯅꯤ꯫ ꯃꯇꯝꯗꯨꯗ ꯃꯩꯇꯩ ꯅꯤꯡꯊꯧ ꯄꯥꯟꯗꯨꯅ ꯃꯤꯇꯩ ꯏꯌꯦꯛꯆꯥ ꯄꯨꯝꯕ ꯌꯥꯏꯕꯤ ꯃꯔꯥꯡ ꯀꯥꯏꯅ ꯄꯨꯛꯅꯤꯡ ꯃꯔꯥ ꯇꯞꯅ ꯄꯥꯜꯂꯛꯈꯤꯅꯤꯌꯦ꯫ ꯂꯣꯏꯖꯔꯦ꯫ ꯄꯥꯡꯊꯣꯛꯆꯔꯤꯕ ꯁꯩꯔꯦꯡꯒꯤ ꯁꯤ ꯑꯏꯕ ꯊꯤꯁꯤ ꯊꯧꯔꯝ ꯑꯁꯤꯒꯤ 34ꯁꯨꯕ ꯇꯥꯡꯀꯛꯀꯤ ꯁꯩꯔꯦꯡ ꯄꯥꯊꯣꯛꯄꯒꯤ ꯊꯧꯔꯝ ꯑꯁꯤꯗ 4ꯁꯨꯕ ꯁꯩꯔꯦꯡ ꯑꯣꯏꯅ ꯂꯧꯈꯠꯆꯔꯦ ꯏꯃꯥ ꯂꯩꯄꯥꯛ ꯃꯅꯤꯄꯨꯔꯒꯤ ꯏꯉꯨꯗꯝ ꯂꯩꯀꯥꯏꯗ ꯂꯩꯕꯤꯔꯤꯕꯤ ꯃꯦꯗꯥꯝ ꯂꯣꯏꯇꯥꯝ ꯏꯅꯥꯎꯕꯤꯒꯤ ꯁꯩꯔꯦꯡ ꯊꯣꯔꯛꯂꯣ ꯏꯔꯩꯆꯥ ꯄꯥꯡꯒꯜꯕꯁꯤꯡ ꯍꯥꯏꯅ ꯃꯤꯡꯊꯣꯜꯂꯕ ꯁꯩꯔꯦꯡ ꯑꯁꯤ ꯁꯩꯔꯦꯡ ꯑꯁꯤꯕꯨ ꯄꯥꯊꯣꯛꯇꯨꯅ ꯇꯥꯍꯟꯕꯤꯔꯤꯕꯤ ꯃꯦꯗꯥꯝ ꯂꯣꯏꯇꯥꯝ ꯏꯅꯥꯎꯕꯤ ꯃꯁꯥꯃꯛ꯫
ꯄꯨꯝꯅꯃꯛꯄꯨ ꯈꯨꯔꯨꯝꯖꯔꯤ ꯑꯩꯒꯤ ꯁꯩꯔꯦꯡꯒꯤ ꯃꯃꯤꯡ ꯊꯣꯛꯂꯛꯂꯣ ꯏꯔꯩꯆꯥ ꯄꯥꯡꯒꯟꯕꯁꯤꯡ ꯀꯪꯂꯩ ꯏꯃꯥ ꯅꯊꯥꯅꯨꯡꯗ ꯅꯥꯎꯀꯣꯟꯖꯈꯤꯕ ꯐꯨꯔꯨꯞ ꯃꯁꯤꯡ ꯀꯌꯥꯅꯤ ꯅꯥꯎꯂꯣꯛꯄꯤꯈꯤ ꯃꯤꯆꯪ ꯃꯤꯈꯥꯏ ꯅꯥꯏꯗꯅ ꯉꯪꯅꯔꯛꯂꯦ ꯁꯤꯕꯣꯟ ꯁꯤꯕꯣꯟ ꯆꯥꯛꯈꯨꯝ ꯇꯣꯉꯥꯜꯂꯒꯦ ꯆꯥꯛꯈꯨꯝ ꯇꯣꯉꯥꯜꯂꯒꯦ ꯂꯧ ꯏꯪꯈꯣꯜ ꯌꯦꯟꯊꯣꯛꯅꯔꯁꯦ ꯂꯧ ꯏꯪꯈꯣꯜ ꯌꯦꯟꯊꯣꯛꯅꯔꯁꯦ ꯃꯆꯥꯁꯤꯡꯒꯤ ꯅꯤꯡꯉꯥꯏꯗ ꯎꯗ꯭ꯔꯕꯔꯥ ꯀꯞꯂꯤꯕꯁꯦ ꯀꯪꯂꯩ ꯏꯃꯥ ꯌꯦꯡꯉꯨꯗꯣ ꯄꯥꯔꯤ ꯄꯨꯔꯤ ꯍꯥꯛꯇꯛ ꯅꯤꯡꯊꯧ ꯃꯆꯥ ꯃꯁꯦꯜ ꯅꯤꯡꯊꯧ ꯐꯝꯕꯥꯜ ꯄꯥꯟꯅꯔꯛ ꯈꯥꯏꯕꯨꯡ ꯈꯥꯏꯕꯨꯡ ꯇꯥꯟꯅꯔꯛ ꯌꯦꯛꯅꯕꯅ ꯈꯨꯗꯨꯝ ꯆꯟꯈꯤꯕ ꯆꯍꯤ 8 ꯈꯨꯟꯇꯥꯛꯄ ꯀꯔꯝꯅꯕꯨ ꯀꯥꯎꯒꯅꯤ ꯊꯧꯅꯥ ꯐꯔꯕ ꯃꯇꯤꯛ ꯂꯩꯔꯕ ꯃꯩꯇꯩ ꯅꯤꯡꯊꯧ ꯄꯥꯡꯒꯟꯕ ꯃꯩꯇꯩꯕꯥꯛꯄꯨ ꯀꯟꯈꯤ ꯑꯋꯥꯒꯤ ꯃꯈꯨꯠꯇꯒꯤ ꯂꯥꯟꯊꯦꯡꯅꯈꯤ ꯊꯋꯥꯏ ꯈꯨꯕꯥꯛꯇ ꯍꯥꯞꯇꯨꯅ ꯃꯔꯤꯕꯥꯛꯀꯤꯅꯤ ꯉꯝꯈꯩ ꯀꯟꯅꯕꯅꯤ ꯅꯤꯡꯁꯤꯡꯁꯤ ꯏꯄꯨ ꯊꯪꯒꯥꯜ ꯖꯦꯅꯔꯦꯜ ꯊꯥꯡ ꯇꯥꯗ ꯍꯩꯁꯤꯡꯂꯕ ꯄꯥꯎꯅꯥ ꯕ꯭ꯔꯖꯕꯥꯁꯤ ꯂꯤꯡꯖꯦꯜ ꯈꯥꯔꯕ ꯕꯤꯔ ꯇꯤꯀꯦꯟꯗ꯭ꯔꯖꯤꯠ ꯃꯔꯤꯕꯥꯛ ꯀꯟꯅꯕ ꯕ꯭ꯔꯤꯇꯤꯁꯀꯤ ꯃꯈꯨꯠꯇꯒꯤ ꯅꯣꯡꯅ ꯊꯋꯥꯏ ꯊꯥꯈꯤꯗꯣ ngasi phao ban ching nari athau basingi numit kunsuba chahi sada ngam khai ngak na ba pona phami magi pari imom tarani pa thawai nu kon tha oi khido ningsing nari jun tarani pa aigi khalli ngai henjal lagle yumno na ba makaina pirang sinthari jinglon ma parna lauri ahang ba lampak singna aikoi bumi na lauki ga dawre थोपीरगलो इरेचा पांगन बच्चा इमालय बापू कल्लसी पुनमको सैरेंगीसी अइबथीसी थौरमसीगी मरफु मरीसुबा तांकक्की सैरेंग पाथपकी थौरमसीदा मंगासुबा सैरेंग ओइना लखतजरे आसामगी गुवाहाटी कौबा लमदमगी बोरबारीदा लैबिरिबा ओजा कब्रबम जॉय कुमार की सैरेंग इमालोना जायफरी हाइना मिंगथोलबा सैरेंग असिबु पाथोक्तुना ताहनजरिबा नोंगथोनबम कमल इसामक इमालोना यायफरे जाति खुदिंगमक मागे लोनबु नुंगसिनै अदुबु ऐगी इमाना ख्वाइदगी हेली हाइबदुनी सैथादुना लोइबा नाइदि थागतली मखै पेनाइदि करिगबुक चांगदमगनी खुदिंगदगी हेली इमारोलबु लेमजना ngang इरोल ngangbगी चाउथोक्सी मिरोलदा मिपान तांगबदी इमाबु मिराइबिबनी मिसिंग लिखलबा जाति ओइरुबना इरोलबु ऐखोइना जोखछि ऐखोइना nganगद्रगदी इसासिंगना nganखिगद्रा मांखिगद्रा मिपाइजै नुंगसिजरबा इमारोल इरोल लैना मिरोल nganglakani ऐखोइ पलेम इमाबु नुंगसिजै मचा ओइबा ऐखोइना थांगछि अवांगबा थाकता इमालोना याइफरे लोइजरे।